200꯫ 200꯫ 200 ꯁꯤꯗꯅ꯫ ꯑꯩ ꯑꯃ ꯀꯩꯅꯣꯝ ꯄꯥꯏꯔꯒꯦ꯫ ꯑꯗꯨꯗꯤ ꯍꯥꯎꯗꯣꯛꯑꯁꯦ, ꯍꯥꯎꯗꯣꯛꯑꯁꯦ꯫ ꯑꯩꯈꯣꯏꯅ ꯈꯜꯂꯛꯄꯁꯤ ꯂꯣꯏꯔꯕꯅꯤ꯫ ꯁꯤ ꯑꯩꯈꯣꯏ ꯍꯤꯌꯥꯡ ꯋꯥꯒꯥꯏ ꯇ꯭ꯔꯥꯟꯁꯄꯣꯔꯠꯀꯤ, ꯃꯦꯖꯤꯛ ꯇ꯭ꯔꯥꯟꯁꯄꯣꯔꯠꯀꯤ ꯂꯣꯏꯅꯕꯤ ꯋꯥꯏꯐ ꯑꯣꯐ ꯃꯤꯁꯇꯔ, ꯀꯔꯤ, ꯅꯨꯄꯤ ꯃꯃꯤꯡ ꯀꯔꯤ, ꯁꯨꯃꯤꯂꯥ꯫ ꯑꯩꯈꯣꯏ ꯏꯌꯥꯝꯕ ꯕꯣꯁꯥ, ꯅꯠꯇꯦ, ꯕꯣꯁꯥ ꯂꯩꯔꯝꯗꯣꯏꯅꯦ꯫ ꯃꯆꯥꯅꯨꯄꯤ ꯊꯥꯗꯣꯏꯁꯤ ꯂꯩꯔꯦ꯫ ꯁꯤꯗ ꯀꯩꯅꯣꯁꯤ ꯂꯩꯔꯦ, ꯗꯣꯖꯣ ꯀꯣꯖꯣꯁꯤ ꯂꯩꯔꯦ꯫ ꯑꯩ ꯍꯧꯖꯤꯛ ꯋꯥꯏ ꯌꯧꯔꯛꯄꯗ ꯉꯥꯏꯔꯤ꯫ ꯄꯤ ꯊꯥꯗꯣꯏꯁꯤ ꯂꯩꯔꯦ꯫ 200꯫ 200꯫ ꯅꯣꯏ ꯂꯨꯄꯥ 200 ꯈꯛꯇꯅꯤ꯫ ꯀꯌꯥ? ꯗꯥ ꯕꯣꯆꯥ ꯍꯜꯂꯛꯑꯒ ꯂꯧꯔꯣ꯫ 200 ꯄꯨꯔꯣ꯫ ꯁꯨꯅꯤ, ꯁꯨꯅꯤ꯫ ꯍꯜꯂꯛꯇ ꯉꯥꯏꯔꯤ, ꯁꯨꯅꯤ꯫ ꯃꯣꯏꯁꯦ ꯍꯧꯖꯤꯛ ꯄꯩꯁꯥ ꯄꯥꯏꯒꯗꯕ ꯃꯇꯝꯅꯤ꯫ ꯏꯃꯥ, ꯐꯣꯔꯝ ꯐꯤꯜ ꯑꯞꯀꯤ 3000꯫ ꯐꯣꯔꯝ ꯐꯤꯜ ꯑꯞꯅ ꯇꯧꯔꯝꯃꯣꯏꯗꯣꯏꯅꯦ꯫ ꯌꯥꯎꯕꯅꯦ꯫ ꯃꯃꯥꯅ ꯄꯩꯁꯥ ꯄꯥꯏꯔꯝꯗꯦ, ꯃꯆꯥꯅꯨꯄꯤꯅ ꯄꯥꯏꯔꯝꯃꯦ ꯇꯧꯔꯤꯁꯦ꯫ ꯂꯩꯀꯥꯏ ꯂꯩꯀꯥꯏ ꯂꯣꯏꯔꯦꯅꯦ ꯊꯕꯛꯁꯦ꯫ ꯄꯩꯁꯥꯗꯣ ꯉꯁꯤ ꯂꯣꯏ ꯁꯤꯖꯤꯟꯅꯈꯤꯕꯩꯅꯦ꯫ ꯅꯣꯏ ꯄꯩꯁꯥꯁꯦ 50 ꯆꯠꯄꯤ ꯍꯥꯟꯅ ꯊꯣꯛꯂꯦ꯫ 50 ꯆꯠꯄꯤ꯫ ꯁꯦꯁ꯫ ꯌꯥꯝ ꯅꯨꯡꯉꯥꯏꯖꯔꯦ꯫ ꯑꯅꯥ ꯑꯌꯦꯛ ꯌꯥꯎꯅꯨ꯫ ꯑꯗꯩ ꯏꯃꯨꯡ ꯑꯃꯗ ꯑꯃꯨꯛ ꯌꯦꯡꯉꯣ ꯃꯌꯥꯝ꯫ ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯄꯣꯔꯠꯅ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯛ ꯅꯣꯟꯅ ꯈꯣꯏꯔꯝꯖꯔꯤ ꯏꯆꯤꯟ ꯏꯅꯥꯎ ꯃꯌꯥꯝ ꯄꯨꯝꯅꯃꯛ꯫ ꯑꯗꯣ ꯉꯁꯤꯗꯣ ꯑꯩꯈꯣꯏ ꯂꯩꯀꯥꯏꯒꯤ ꯏꯅꯥꯎ ꯃꯌꯥꯝ ꯑꯃꯒ ꯑꯩꯈꯣꯏꯒꯤ ꯀꯛꯆꯤꯡ ꯗꯦꯁꯦ ꯒ꯭ꯔꯥꯎꯟꯗ ꯑꯩꯈꯣꯏꯒꯤ ꯁꯥꯟꯅꯅꯕꯒꯤꯗꯃꯛꯇ ꯍꯥꯏꯇꯥꯔꯦ, ꯑꯩꯈꯣꯏꯒꯤ ꯂꯩꯀꯥꯏꯗꯒꯤ ꯗꯣꯅꯦꯁꯟ ꯑꯣꯏ ꯀꯩ ꯑꯣꯏ ꯍꯥꯏꯇꯥꯔꯦ, ꯑꯩꯈꯣꯏ ꯀꯤꯍꯣꯝ ꯌꯣꯟꯕ ꯆꯠꯂꯦ꯫ ꯑꯗꯨ ꯃꯌꯥꯝ ꯀꯤꯍꯣꯝ ꯌꯣꯟꯕ ꯈꯣꯠꯄꯗꯣ, ꯆꯠꯄ ꯈꯣꯠꯄꯗꯣ ꯏꯆꯤꯟ ꯏꯅꯥꯎ ꯃꯌꯥꯝ ꯄꯨꯝꯅꯃꯛ, ꯑꯗꯣ ꯑꯩꯒꯤ ꯆꯦꯅꯦꯜꯁꯤꯕꯨ ꯅꯨꯡꯁꯤꯕꯤꯗꯨꯅ ꯌꯦꯡꯕꯤꯔꯤꯕ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨꯁꯨ ꯒꯣꯕꯤꯟ ꯑꯦꯝ ꯁꯄꯣꯔꯠꯀꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯏꯆꯤꯟ ꯏꯅꯥꯎ ꯃꯌꯥꯝ ꯄꯨꯝꯅꯃꯛ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ, ꯂꯥꯏꯛ, ꯁꯤꯌꯔ, ꯀꯃꯦꯟ ꯇꯧꯕꯤꯔꯝꯃꯨ ꯏꯆꯤꯟ ꯏꯅꯥꯎ ꯃꯌꯥꯝ ꯄꯨꯝꯅꯃꯛ꯫ ꯑꯗꯨꯗꯤ ꯁꯤꯗ ꯔꯤꯛꯁꯣꯗꯨꯁꯨ ꯂꯩꯔꯦ, ꯔꯤꯛꯁꯣꯗꯨ ꯏꯜꯂ ꯏꯜꯂꯒꯅꯤ ꯍꯧꯖꯤꯛ ꯑꯩꯈꯣꯏ ꯂꯩꯀꯥꯏ ꯂꯩꯀꯥꯏꯗ, ꯑꯩꯈꯣꯏ ꯂꯩꯀꯥꯏꯒꯤ ꯌꯨꯝꯊꯣꯡ ꯈꯨꯗꯤꯡꯒꯤ ꯍꯥꯏꯇꯥꯔꯦ, ꯆꯠꯂ ꯆꯠꯂꯒ ꯇꯧꯔꯤ꯫ ꯌꯥꯝꯅ ꯐꯕ ꯑꯩꯈꯣꯏꯒꯤ ꯊꯕꯛ ꯃꯈꯜ ꯑꯃꯅꯤ꯫ ꯅꯨꯡꯁꯥ ꯁꯥꯕ ꯀꯥꯂꯦꯟꯁꯤꯗ ꯑꯩꯈꯣꯏ ꯁꯥꯟꯅꯕ ꯄ꯭ꯂꯦꯌꯥꯔꯁꯤꯡ, ꯊꯋꯥꯏ ꯌꯥꯎꯖꯕ ꯏꯆꯥ ꯏꯅꯥꯎꯁꯤꯡꯒꯤ ꯅꯠꯇꯦ, ꯂꯥꯏꯔꯤꯛ꯫ ꯑꯅꯤ ꯅꯠꯇ꯭ꯔꯣ? ꯀꯤꯍꯣꯝ꯫ ꯄꯩꯁꯥ ꯀꯌꯥꯅꯣ? 100, 100꯫ 100, 100꯫ 100꯫ ꯍꯣꯏ, 200, 200 ꯄꯤꯁꯜꯂꯝꯃꯤꯁꯦ꯫ 100, 100 ꯂꯧꯁꯜꯂꯣ꯫ ꯃꯥꯝ ꯁꯨꯔꯦꯁ꯫ 100 ꯁꯅꯥ ꯃꯐꯝ ꯑꯃ, ꯂꯨꯄꯥ 200꯫ ꯑꯩꯈꯣꯏ ꯏꯅꯥꯎ ꯊꯕꯤꯖꯥꯎ ꯃꯨꯟꯅ ꯂꯩꯔꯦ, ꯕꯣꯜ ꯁꯥꯟꯅ ꯊꯋꯥꯏ ꯌꯥꯎꯖꯕ ꯄꯤꯛꯇꯨ ꯂꯩꯔꯦ, ꯏꯕꯥꯏ ꯕꯤꯅꯦꯟꯗ ꯂꯩꯔꯦ, ꯁꯤꯗ ꯏꯕꯥꯏ ꯕꯤꯅꯦꯟꯗꯁꯨ ꯂꯩꯔꯦ꯫ ꯍꯣꯔꯦꯟ ꯀꯛ ꯌꯥꯏꯗ ꯑꯗꯨꯕꯨꯗꯤ꯫ ꯀꯤꯍꯣꯝꯁꯤ ꯍꯥꯎꯅꯤ ꯃꯌꯥꯝ, ꯐꯖꯅ꯫ ꯊꯣꯛꯂꯛꯑꯦ꯫ ꯑꯃꯨꯛ ꯃꯐꯝ ꯑꯃꯗ ꯑꯃꯨꯛ ꯊꯧꯖꯤꯜꯂꯅꯤ꯫ ꯌꯣꯟꯕ ꯅꯠꯇꯦ, ꯁꯤ ꯂꯝꯈꯥꯏ ꯅꯠꯇ꯭ꯔꯕ꯫ ꯑꯉꯥꯡꯈꯩ ꯕꯣꯜ ꯁꯥꯟꯅꯕꯒꯤ ꯑꯩꯈꯣꯏ ꯂꯩꯀꯥꯏꯒꯤ ꯄ꯭ꯂꯦꯌꯥꯔꯁꯤꯡ ꯊꯕꯛ ꯊꯋꯥꯏ ꯌꯥꯎꯕ꯫ ꯄꯨꯄꯨꯗ ꯍꯪꯉꯣ, ꯑꯩꯗꯤ ꯄꯩꯁꯥ ꯑꯃ ꯀꯩꯅꯣ ꯇꯧꯗꯤꯌꯦ, ꯄꯨꯄꯨꯗ ꯍꯪꯉꯣ꯫ ꯑꯩꯈꯣꯏ ꯏꯆꯦ ꯇꯣꯃꯤꯁꯅꯥ ꯍꯣꯏꯅ ꯂꯥꯛꯑꯦ, ꯌꯧꯁꯤꯜꯂꯦ ꯍꯧꯖꯤꯛ꯫ ꯁꯤ ꯅꯣꯏ ꯏꯃꯨꯡ ꯃꯤ ꯀꯌꯥꯅꯣ? ꯑꯩꯈꯣꯏ ꯏꯃꯨꯡ ꯃꯤ ꯇꯔꯦꯠ꯫ ꯇꯔꯦꯠ꯫ ꯑꯗꯨꯗꯤ ꯃꯔꯤ ꯁꯤ ꯆꯥꯗꯣꯏꯕ꯫ ꯄꯩꯁꯥ ꯄꯨꯊꯣꯔꯛꯑꯣ, ꯄꯩꯁꯥ꯫ 100ꯒꯤ꯫ ꯁꯤ ꯆꯥꯔꯣ, ꯄꯩꯁꯥ ꯄꯨꯊꯣꯔꯛꯑꯒꯦ꯫ ꯍꯥꯎꯅ ꯆꯥꯊꯣꯛ꯫ ꯍꯥꯎꯗꯧ ꯃꯥꯟꯕ꯭ꯔꯣ, ꯏꯆꯦ? ꯍꯥ? ꯏꯆꯦ? ꯍꯥꯎ꯫ ꯍꯥꯎꯗꯧ ꯃꯥꯟꯗ꯭ꯔꯣ? ꯃꯥꯜꯂꯦ꯫ ꯑꯗꯣ ꯁꯤꯗꯒꯤ ꯑꯁꯪꯕꯁꯦ ꯑꯃꯨꯟꯕꯒꯤ ꯁꯟꯁꯤꯅ꯫ ꯑꯗꯨꯝ ꯃꯨꯜꯂꯛꯈꯤꯅꯤ, ꯏꯆꯦ꯫ ꯑꯗꯣ ꯃꯔꯤꯃꯛꯇ ꯄꯨꯂꯞ ꯆꯥ ꯉꯝꯃꯣꯏ ꯑꯃꯨꯛꯇ꯫ ꯄꯣꯛꯄꯗ ꯂꯣꯏ ꯇꯔꯦꯠ ꯂꯣꯏ ꯆꯥꯒꯅꯤ꯫ ꯅꯃꯥꯟꯅꯕꯤꯒꯤꯗꯤ ꯐꯖꯕ ꯈꯜꯂ ꯄꯤꯔꯝꯃꯝꯅꯦ, ꯃꯔꯤ꯫ ꯍꯣꯏ, ꯐꯖꯕꯅꯤ꯫ ꯐꯖꯕ ꯁꯦꯠ ꯁꯦꯠ ꯂꯥꯎꯕ ꯄꯤꯔꯝꯅꯤꯗ꯫ ꯑꯩꯈꯣꯏ ꯌꯨꯝ ꯀꯤꯍꯣꯝ ꯌꯣꯟꯕ ꯌꯥꯎ ꯂꯩꯔꯦ, ꯂꯩꯖꯔꯦ꯫ ꯑꯩꯈꯣꯏꯁꯨ ꯀꯤꯍꯣꯝ ꯌꯣꯟꯕ ꯌꯥꯎꯕ ꯆꯠꯂꯦ꯫ ꯑꯩꯈꯣꯏ ꯀꯤꯍꯣꯝ ꯌꯣꯟꯖꯔꯤ꯫ ꯀꯤꯍꯣꯝ ꯌꯣꯟꯕ ꯌꯣꯟꯖꯔꯤ꯫ ꯑꯩꯈꯣꯏ ꯏꯅꯥꯎ ꯄ꯭ꯂꯦꯌꯥꯔ, ꯑꯩꯈꯣꯏ ꯐꯨꯠꯕꯣꯜ ꯁꯥꯟꯅꯕ ꯄ꯭ꯂꯦꯌꯥꯔ ꯊꯋꯥꯏ ꯌꯥꯎꯖꯕ ꯏꯅꯥꯎꯁꯤꯡꯁꯤꯒ ꯆꯥꯃꯤꯟꯅꯕ ꯐꯪꯕꯁꯦ ꯑꯩꯈꯣꯏ ꯌꯥꯝ ꯋꯥꯈꯜ ꯆꯥꯎꯊꯣꯛꯆꯩ꯫ ꯂꯥꯛꯑꯣ ꯏꯅꯥꯎꯁꯤꯡ, ꯆꯥꯃꯤꯟꯅꯔꯁꯤ ꯂꯥꯛꯑꯣ꯫ DI ꯃꯄꯣꯠ ꯑꯃꯅꯤ, DI ꯐꯥꯎ ꯆꯠꯂ ꯈꯪꯉꯅꯤ, DI ꯃꯄꯣꯠ ꯑꯃ ꯇꯪꯈꯥꯏ ꯆꯥꯁꯤꯜꯂꯛꯑꯕꯅꯤ ꯍꯧꯖꯤꯛ꯫ ꯑꯣ, DI ꯇꯪꯈꯥꯏ ꯑꯃ ꯆꯠꯂꯕ꯭ꯔꯥ? ꯑꯁꯤ ꯅꯍꯥꯟꯗꯤ ꯁꯨꯃꯤꯂꯥ ꯍꯣꯏꯗꯤ ꯌꯣꯜꯂꯝꯕ ꯁꯤꯒꯤ ꯕꯣꯁꯥ ꯍꯣꯏꯒꯤ? ꯁꯤ ꯌꯣꯟꯗꯦ꯫ ꯌꯣꯟꯗꯦ, ꯁꯤꯗ ꯑꯃꯨꯛ ꯆꯪꯉꯁꯦ ꯑꯗꯨꯗꯤ꯫ ꯌꯧꯁꯤꯜꯂꯦ꯫ ꯁꯤꯗ ꯑꯃꯨꯛ ꯌꯧꯔꯦ꯫ 50 ꯀꯌꯥ ꯁꯥꯟꯅꯕꯒꯤꯅꯤ꯫ ꯂꯨꯄꯥ 100 100꯫ ꯉꯥꯎ ꯊꯅꯥꯎ ꯃꯃꯥꯏ ꯏꯐꯥ ꯐꯥꯔꯅꯤ꯫ ꯅꯁꯛ ꯁꯛꯇꯥꯗꯨꯒ ꯍꯣꯔꯦꯟ 50 ꯀꯤꯍꯣꯝꯗꯨꯅ ꯑꯅꯤ ꯆꯥꯕ ꯂꯣꯏꯁꯤꯟ ꯃꯔꯤꯔꯛ ꯆꯥꯅꯕ꯫ ꯄꯩꯁꯥꯗꯣ ꯄꯤꯔꯣꯅꯦ꯫ 100 ꯂꯧꯔꯣ꯫ ꯑꯗꯨ ꯀꯣꯟꯅ꯫ 50꯫ ꯑꯣ, ꯆꯥꯕꯤꯅꯕ ꯂꯩꯇ꯭ꯔꯒꯅ ꯀꯤꯍꯣꯝ ꯑꯅꯤꯈꯛ ꯂꯧꯔꯒꯦ꯫ ꯂꯨꯄꯥ 100ꯗꯤ ꯄꯤꯔꯛꯇ ꯌꯥꯔꯣꯏ꯫ ꯄꯩꯁꯥꯁꯨ ꯂꯩꯇꯕ, ꯀꯤꯍꯣꯝꯁꯨ ꯂꯩꯇꯕ꯫ ꯊꯕꯤ ꯍꯣꯜꯂꯣ, ꯍꯣꯜꯂꯣ, ꯊꯕꯤ꯫ ꯊꯕꯤ꯫ ꯀꯤꯍꯣꯝ ꯑꯅꯤ, ꯂꯨꯄꯥ 50꯫ 50ꯒꯤ ꯊꯝꯃꯣ ꯍꯥꯏꯇꯥꯔꯦ꯫ ꯃꯣꯏ ꯂꯤꯁꯅꯤ ꯁꯤꯗ ꯏꯊꯔꯛꯏ꯫ ꯐꯖꯅ ꯌꯣꯜꯂꯦ ꯃꯣꯏꯁꯦ꯫ ꯕꯣꯜꯒꯤ ꯁꯤꯖꯤꯟꯅꯅꯕꯅꯦꯕ꯫ ꯍꯣꯏ꯫ ꯑꯗꯨꯃꯥꯏꯅ ꯇꯧꯕ ꯍꯥꯏꯇꯥꯔꯦ꯫ ꯑꯗꯨꯗ ꯑꯗꯨꯝ ꯏꯃꯨꯡꯗ ꯊꯝꯕꯤꯔꯝꯃꯣ꯫ ꯄꯩꯁꯥ ꯄꯨꯊꯣꯔꯛꯑꯣꯅꯦ꯫ ꯍꯣꯏ, ꯏꯃꯨꯡꯗ ꯊꯝꯃꯦ꯫ ꯏꯃꯨꯡꯗ꯫ ꯏꯃꯨꯡꯗ ꯃꯄꯥꯟ ꯊꯝꯃꯣ, ꯑꯩ ꯊꯝꯃꯤꯗꯨꯗ꯫ ꯑꯗꯨ ꯏꯃꯨꯡ ꯊꯝꯕꯤꯔꯝꯃꯣꯅ꯫ ꯀꯤꯍꯣꯝ ꯂꯩꯔꯦ, ꯑꯩꯈꯣꯏꯁꯨ ꯄꯤꯔꯝꯃꯦ, ꯁꯣꯝꯗꯁꯨ ꯄꯤꯔꯝꯃꯦ, ꯂꯨꯄꯥ 100 100ꯒꯤ꯫ ꯂꯨꯄꯥ 200꯫ 200 200 ꯄꯤꯔꯝꯃꯦ꯫ ꯃꯥꯂꯦꯝꯖꯥ ꯅꯥꯐꯜꯍꯣꯏꯒꯤ ꯋꯥꯠꯂꯤ꯫ ꯀꯩꯅꯣ ꯄꯤꯔꯦ꯫ ꯑꯩꯈꯣꯏ ꯃꯈꯣꯏ ꯃꯥꯕꯣꯛꯀꯤ ꯂꯧꯍꯧꯔꯦ꯫ ꯉꯁꯥꯏ ꯄꯤꯈ꯭ꯔꯦ꯫ ꯄꯤꯇꯨ ꯁꯤ ꯂꯩꯔꯦ, ꯊꯕꯤꯖꯥꯎ ꯁꯤ ꯂꯩꯔꯦ, ꯀꯤꯍꯣꯝ ꯌꯣꯟꯕ ꯂꯥꯛꯑꯦ ꯑꯩꯈꯣꯏ ꯂꯩꯀꯥꯏꯒꯤ ꯏꯆꯥ ꯏꯅꯥꯎꯁꯤꯡꯅ ꯗꯦꯁꯦ ꯒ꯭ꯔꯥꯎꯟꯗ ꯕꯣꯜ ꯁꯥꯟꯅꯕꯒꯤꯗꯃꯛꯇ꯫ ꯑꯩ ꯁꯤꯗ ꯀꯩꯝ ꯑꯗꯨ ꯃꯣꯏ ꯀꯤꯍꯣꯝꯁꯤꯡꯁꯤ ꯌꯣꯜꯂꯒ ꯀꯩꯅꯣ ꯇꯧꯗꯣꯏꯅꯦꯕ, ꯑꯦꯗꯃꯤꯁꯟ ꯇꯧꯕꯒꯤ, ꯐꯣꯔꯝ ꯐꯤꯜꯑꯞ ꯇꯧꯕꯒꯤ ꯍꯥꯏꯔꯣ, ꯑꯦꯗꯃꯤꯁꯟ ꯇꯧꯕꯒꯤ꯫ ꯔꯤꯚ꯭ꯌꯨ ꯀꯩꯀꯩ ꯇꯧꯕ, ꯑꯗꯩꯗꯤ ꯄ꯭ꯂꯦꯌꯥꯔ ꯂꯧꯕ ꯈꯣꯠꯄ꯫ ꯑꯣ꯫ ꯑꯗ ꯆꯪꯒꯗꯕ ꯁꯦꯟꯒꯤ꯫ ꯑꯣ, ꯐꯩ, ꯐꯩ꯫ ꯌꯥꯝ ꯐꯕ ꯊꯕꯛ ꯊꯧꯔꯥꯡ ꯑꯃ, ꯊꯧꯔꯝ ꯑꯃꯅꯤ ꯑꯩꯈꯣꯏ ꯂꯩꯀꯥꯏ ꯏꯅꯥꯎꯁꯤꯡꯅ ꯇꯧꯔꯤꯕ ꯊꯕꯛꯁꯦ꯫ ꯆꯠꯂꯣ꯫ ꯑꯗꯨꯗꯤ ꯑꯁ꯭ꯋꯥꯏꯗ ꯃꯊꯪ ꯃꯊꯪ ꯆꯪꯕꯗ ꯑꯃꯨꯛ ꯌꯦꯡꯃꯤꯟꯅꯁꯤ, ꯎꯠꯆꯔꯒꯦ꯫ ꯁꯤꯗ ꯕ꯭ꯔꯥꯏꯇꯔ ꯄ꯭ꯔꯤ ꯄ꯭ꯔꯥꯏꯃꯥꯔꯤ ꯁ꯭ꯀꯨꯜ ꯋꯥꯕꯒꯥꯏ ꯀꯗꯥꯖꯤ꯫ ꯅꯣꯏ ꯁꯥꯔꯗꯤ? ꯑꯉꯥꯡ ꯃꯆꯥ ꯃꯆꯥ ꯃꯌꯥꯝ ꯂꯩ, ꯃꯣꯏ ꯕꯣꯔꯗꯤꯡꯗ ꯂꯩꯕꯒꯤ꯫ ꯀꯤꯍꯣꯝ ꯌꯣꯟꯕ ꯂꯥꯛꯏꯅꯦ꯫ ꯑꯉꯥꯡꯅꯦ ꯀꯤꯍꯣꯝ ꯌꯣꯟꯅꯦ꯫ ꯑꯁ, ꯃꯤ ꯂꯣꯏ ꯅꯥꯔꯤꯉꯣ ꯍꯧꯖꯤꯛ꯫ ꯅꯣꯏ ꯈꯔ ꯂꯧꯗꯕꯗꯤ ꯌꯥꯔꯣꯏ ꯗꯣꯅꯦꯁꯟꯗꯤ꯫ ꯃꯁꯥ ꯁꯥꯒꯠꯇꯅ ꯂꯣꯏ ꯅꯥꯔꯤ ꯀꯤꯍꯣꯝ꯫ ꯍꯧꯖꯤꯛ ꯑꯃꯅꯤ ꯂꯧꯗꯕꯗꯤ ꯑꯉꯥꯡ ꯌꯥꯔꯣꯏ꯫ ꯕꯣꯔꯗꯤꯡ ꯌꯥꯝ ꯂꯩꯁꯤꯗꯤ꯫ ꯍꯌꯦꯡ ꯅꯥ ꯐꯔ ꯄꯤꯖꯔꯣ꯫ ꯗꯣꯅꯦꯁꯟ ꯈꯔ ꯍꯥꯞꯄꯣ ꯑꯗꯨꯗꯤ꯫ ꯀꯩꯒꯤ ꯗꯣꯅꯦꯁꯟꯅꯣ? ꯐꯨꯠꯕꯣꯜ ꯁꯥꯟꯅꯕꯒꯤ꯫ ꯂꯤꯛ ꯀꯧꯕꯗꯣ ꯑꯗꯨꯒꯤ꯫ ꯏꯕꯨꯡꯉꯣ, ꯑꯩ ꯇꯨꯝ ꯍꯧꯒꯠꯂꯛꯄꯗ ꯉꯥꯏꯔꯤꯀꯣ꯫ ꯑꯩꯈꯣꯏ ꯏꯇꯩꯃ ꯁꯤ ꯂꯩꯔꯦ꯫ ꯗꯥ ꯏꯕꯨꯡꯉꯣꯁꯨ ꯂꯩ꯫ ꯑꯉꯥꯡ ꯃꯆꯥ ꯃꯆꯥ ꯃꯌꯥꯝ ꯕꯣꯔꯗꯤꯡ ꯂꯩꯕ ꯑꯉꯥꯡ꯫ ꯀꯛꯆꯤꯡꯗ ꯑꯩꯈꯣꯏ ꯀ꯭ꯂꯕ ꯔꯦꯖꯤꯁꯇꯔ ꯑꯣꯏꯕꯗꯣ, ꯑꯗꯣ ꯃꯌꯥꯝ ꯑꯗꯩ ꯀꯤꯍꯣꯝ ꯂꯧꯊꯣꯛꯄ DIꯗꯒꯤ, ꯁꯤꯗ ꯂꯩꯕ DI ꯁꯤꯗꯒꯤ ꯀꯤꯍꯣꯝ ꯂꯧꯊꯣꯛꯇꯣꯏꯅꯤ꯫ ꯑꯗꯨꯒ ꯀꯤꯍꯣꯝ DI ꯃꯅꯨꯡꯗ ꯀꯌꯥꯝ ꯌꯥꯎꯔꯤꯒꯦ ꯍꯥꯏꯕ ꯄꯣꯠꯇꯨ ꯏꯆꯤꯟ ꯏꯅꯥꯎ ꯃꯌꯥꯝ ꯄꯨꯝꯅꯃꯛ ꯌꯦꯡꯃꯤꯟꯅꯁꯦ, ꯎꯠꯆꯔꯛꯀꯦ꯫ ꯂꯣꯏꯁꯤꯜꯂꯦ꯫ ꯑꯩꯈꯣꯏ ꯂꯩꯀꯥꯏ ꯌꯥꯝ ꯐꯕꯅ ꯂꯤꯡꯖꯦꯜ ꯃꯥꯟꯅꯕ ꯍꯥꯏꯇꯥꯔꯦ, ꯑꯩꯈꯣꯏ ꯋꯥꯒꯥꯏ ꯀꯗꯥꯖꯤꯠꯀꯤ꯫ ꯍꯣꯏ, ꯁꯨꯃꯥꯏꯅ ꯇꯧꯅ ꯀꯤꯍꯣꯝ ꯑꯣꯏꯔꯣ, ꯑꯦꯅꯤ ꯊꯕꯛ ꯑꯃ ꯇꯧꯕ ꯃꯇꯝꯗ ꯇꯧꯒꯦ ꯍꯥꯏꯔꯒꯗꯤ ꯂꯣꯏ ꯂꯤꯡꯖꯦꯜ ꯃꯥꯟꯅꯩ ꯍꯥꯏꯇꯥꯔꯦ꯫ DI ꯑꯃ ꯄꯤꯛ ꯊꯜꯂꯝꯃꯦ ꯍꯥꯏꯌꯦ ꯃꯣꯏ ꯏꯅꯥꯎꯁꯤꯡꯁꯤꯅ ꯇꯝꯕꯗ꯫ ꯑꯗꯨ ꯈꯖꯤꯛ ꯈꯤꯇꯪ ꯉꯥꯏꯁꯜꯂꯦ꯫ ꯃꯤ ꯑꯃ ꯀꯥꯔꯛꯑꯣ꯫ ꯆꯥꯝꯃ ꯃꯔꯤ ꯃꯔꯤ, 200꯫ ꯑꯩꯈꯣꯏ ꯀꯀꯥ ꯃꯉꯥꯟꯊꯣꯏꯗ ꯑꯃꯨꯛ ꯆꯪꯉꯦ꯫ ꯃꯣꯏꯅ ꯂꯨꯄꯥ ꯀꯌꯥꯅꯣ? ꯑꯩꯈꯣꯏ ꯂꯨꯄꯥ 200 ꯑꯣꯏꯅ ꯌꯣꯜꯂꯕ꯭ꯔꯥ? ꯂꯨꯄꯥ 200ꯒꯤ꯫ ꯑꯩꯈꯣꯏ ꯏꯗꯣꯝꯆꯥ ꯇꯣꯂꯣꯞ ꯆꯥꯕ ꯌꯥꯝꯕ ꯌꯥꯝꯗꯕ ꯇꯣꯂꯣꯞ ꯈꯔ ꯈꯔ ꯆꯥꯕ ꯁꯥꯟꯇꯤꯒꯤ ꯁꯤꯅ꯫ ꯂꯨꯄꯥ 200 200ꯒꯤ ꯂꯧꯕꯤꯌꯣꯅ ꯍꯥꯏꯔꯦ, ꯂꯣꯏ ꯂꯧꯕꯤꯔꯦ꯫ ꯂꯩꯔꯦ, ꯃꯣꯏꯒꯤꯅ ꯂꯨꯄꯥ 200 200ꯒꯤ꯫ ꯇꯣꯂꯣꯞ ꯆꯥꯕꯗꯤ ꯌꯥꯝ ꯂꯩꯇꯦ ꯑꯩꯈꯣꯏ ꯄꯤꯁꯜꯂꯦ꯫ ꯂꯩꯀꯥꯏ ꯌꯨꯝꯁꯦ ꯂꯥꯏꯔꯕ ꯑꯣꯏꯕꯅꯤꯅ꯫ 200 300 ꯑꯃ꯫ ꯑꯗꯨꯕꯨ ꯑꯩꯈꯣꯏꯒꯤ ꯌꯥꯝ ꯐꯖꯅ ꯂꯧꯕꯤꯔꯦ꯫ ꯌꯥꯝ ꯅꯨꯡꯉꯥꯏꯖꯔꯦ꯫ ꯁꯤ ꯃꯩ ꯍꯣꯠꯂꯝꯃꯣꯏꯅꯦ ꯏꯌꯥꯝꯕ꯫ ꯀꯥꯎꯔꯝꯃꯅꯤ꯫ ꯍꯣꯠꯂꯦꯍꯦ꯫ ꯑꯗꯨ ꯂꯩꯔꯦ꯫ ꯑꯁꯣꯝꯗ ꯍꯥꯡꯉꯤ ꯄꯤꯔꯝꯃꯣ꯫ ꯀꯥꯗ ꯑꯅꯤ ꯄꯤꯔꯝꯃꯦ꯫ ꯁꯣꯝꯗ ꯑꯉꯥꯡ ꯑꯅꯤꯗꯤ ꯖꯦꯔꯤꯁꯤꯒ ꯑꯝꯇ ꯅꯝꯕꯤꯌꯨ꯫ ꯀꯩꯒꯤꯅꯣꯍꯦ? ꯆꯠꯇꯦ, ꯆꯠꯇꯦ꯫ ꯆꯠꯇꯦ, ꯆꯠꯇꯦ꯫ ꯀꯩꯅꯣꯗꯤ, ꯃꯃꯥꯗꯤ? ꯑꯩ ꯁꯤ ꯂꯩ, ꯃꯃꯥꯗꯤ? ꯃꯃꯥ ꯆꯠꯅꯤ꯫ ꯃꯣꯏ ꯁꯤꯅ ꯈꯔ ꯂꯨꯄꯥ 300ꯒꯤꯔ ꯀꯩꯅꯣ ꯄꯤꯁꯟꯕꯤꯔꯝꯃꯣ꯫ ꯌꯦꯟꯗ꯭ꯔꯦꯝ ꯐꯖ ꯐꯖꯕꯁꯨ ꯂꯩꯔꯦ꯫ ꯏꯟꯗꯣꯝꯆꯥ 300ꯒꯤ ꯌꯣꯟꯁꯤꯜꯂꯝꯃꯦ ꯗꯨꯀꯥꯟꯅꯤꯅ ꯃꯣꯏ ꯈꯔꯁꯨ ꯁꯦꯟꯗꯣꯡ ꯉꯥꯏ ꯌꯣꯟꯖꯔꯁꯤ꯫ ꯂꯨꯄꯥ 100 ꯈꯛꯀꯤ ꯄꯤꯔꯝꯃꯣꯏ꯫ ꯌꯣꯟꯕ ꯂꯥꯛꯄꯁꯨ ꯅꯠꯇꯦ, ꯑꯩꯈꯣꯏꯗꯤ ꯗꯣꯅꯦꯁꯟ ꯂꯥꯛꯑꯒ꯫ 100ꯒꯤꯗꯤ ꯌꯥꯔꯔꯣꯏ, ꯅꯣꯏ ꯀꯤꯍꯣꯝ ꯌꯥꯝ ꯆꯥ ꯉꯝꯗ꯭ꯔꯒꯁꯨꯅꯦ꯫ ꯁꯤ ꯗꯨꯀꯥꯟ ꯃꯃꯥꯡ ꯊꯝꯕ ꯑꯗꯨꯝ ꯁꯤꯠꯂꯗꯕꯅꯤ ꯂꯨꯄꯥ꯫ ꯀꯌꯥꯅꯣ? 200ꯒꯤ ꯂꯧꯔꯗꯤ ꯆꯥ꯫ ꯁꯤ 100ꯒꯤ 100 ꯑꯃ ꯄꯨꯔꯛꯑꯣ꯫ ꯄꯤꯁꯜꯂꯣ, 200 ꯄꯤꯁꯜꯂꯣ꯫ ꯚꯤꯗꯤꯑꯣꯅꯤꯀꯣ, ꯍꯌꯦꯡ ꯌꯨꯇꯨꯕꯇꯗꯤ ꯎꯗꯣꯏꯅꯤ ꯂꯨꯄꯥ 100, ꯁꯨꯃꯥꯏꯅ ꯁꯤ ꯗꯨꯀꯥꯟꯁꯦ ꯌꯥꯝ ꯂꯤꯛꯏ ꯀꯥꯏꯅ ꯎꯗꯣꯏꯅꯤ꯫ ꯑꯗꯨꯝ ꯗꯤꯃꯥꯟ ꯄꯤꯅꯤ꯫ ꯑꯣ, ꯄꯠꯂꯒ ꯃꯥꯡꯉꯅꯤꯍꯦ꯫ ꯁꯤꯗ ꯂꯨꯄꯥ 200 ꯄꯤꯒꯦ ꯑꯗꯨꯝ꯫ ꯑꯣ, 200 ꯄꯤꯒꯦ ꯍꯥꯏꯔꯣ? ꯌꯥꯏ, ꯑꯗꯨꯗꯤ꯫ ꯑꯣ, ꯄꯩꯁꯥ ꯑꯣꯏꯅ 200 ꯄꯤꯌꯦ꯫ ꯅꯠꯇꯦ, 100 ꯈꯛꯇꯅꯤꯀꯣ꯫